ꯌꯥꯝꯅ ꯀꯥꯎꯒꯟꯕ ꯖꯥꯇꯤꯅꯦ ꯍꯥꯏꯕꯁꯨ ꯌꯥꯕꯖꯥꯠꯅꯤ ꯑꯃꯔꯣꯝꯗ꯫ ꯌꯥꯝ ꯀꯥꯎꯒꯟ ꯊꯤꯕ ꯍꯥꯏꯒꯗ꯭ꯔꯥ? ꯑꯗꯨ ꯃꯁꯨꯝꯕ ꯃꯌꯥꯝꯁꯦ ꯑꯩꯈꯣꯏ ꯅꯤꯡꯁꯤꯡꯃꯤꯟꯅꯁꯤ꯫ ꯑꯩꯈꯣꯏ ꯉꯁꯤꯒꯤ ꯁꯨꯝꯕ ꯇꯧꯔꯤꯕ ꯀꯦꯝꯞ ꯀꯔꯤꯒꯤꯗꯃꯛꯇ ꯇꯧꯔꯤꯅꯣ? ꯃꯔꯝ ꯂꯩꯔꯝꯒꯅꯦꯕ꯫ ꯃꯔꯝꯗꯣ ꯑꯩꯈꯣꯏꯅ ꯎꯔꯤꯕꯗꯣ ꯈꯔ ꯈꯛꯇꯅꯦꯕ꯫ ꯀꯔꯤꯝꯇ ꯅꯠꯇꯦ꯫ ꯃꯔꯝ ꯄꯨꯝꯅꯃꯛꯁꯦ ꯑꯩꯈꯣꯏꯒꯤ ꯂꯥꯟꯃꯤꯁꯤꯡ, ꯑꯩꯈꯣꯏꯒꯤ ꯇꯨꯡꯗ ꯊꯣꯛꯂꯛꯀꯗꯧꯔꯤꯕ ꯖꯥꯇꯤꯁꯤꯡ, ꯖꯥꯇꯤ ꯑꯁꯤ ꯀꯜꯍꯧꯅꯕ ꯂꯥꯟꯃꯤ ꯁꯦꯝꯒꯠꯄꯒꯤꯗꯃꯛꯇ ꯇꯧꯔꯤꯕ ꯉꯥꯛꯇꯅꯦꯕ꯫ ꯑꯩꯈꯣꯏ ꯄꯨꯟꯁꯤꯟꯕ ꯍꯥꯏꯕꯁꯦ ꯑꯩꯈꯣꯏ ꯈ꯭ꯋꯥꯏꯗꯒꯤ ꯗꯔꯀꯥꯔꯅꯤ꯫ ꯑꯗꯨꯅ ꯑꯩꯈꯣꯏꯅ ꯉꯁꯤ ꯁꯦꯠꯂꯤꯕ ꯐꯤꯃꯨ ꯁꯦꯠꯄ ꯍꯥꯏꯔꯒ ꯑꯩꯈꯣꯏꯅ ꯈꯪꯅꯔꯤꯕ ꯑꯩꯈꯣꯏꯒꯤ ꯏꯆꯤꯟ ꯏꯅꯥꯎꯁꯤꯡ ꯄꯨꯝꯅꯃꯛꯁꯦ ꯃꯁꯤꯒꯤ ꯇꯨꯡꯗ ꯂꯥꯛꯀꯗꯧꯔꯤꯕ ꯏꯆꯥꯁꯤꯡꯗꯨꯒꯤ ꯐꯍꯧꯅꯕꯒꯤꯗꯃꯛꯇ ꯑꯩꯈꯣꯏꯒꯤ ꯖꯦꯅꯦꯔꯦꯁꯟ ꯑꯁꯤꯅ ꯑꯩꯈꯣꯏ ꯁꯦꯝꯃꯝꯕꯗꯨ ꯗꯔꯀꯥꯔ ꯂꯩꯕꯒꯤꯗꯃꯛꯇ ꯑꯩꯈꯣꯏ ꯇꯧꯔꯤꯕꯅꯦ꯫ ꯑꯗꯨꯅ ꯑꯩꯈꯣꯏ ꯃꯤꯅ ꯍꯥꯏꯒꯦ ꯍꯥꯏ ꯍꯥꯏꯔꯣꯏ ꯇꯣꯛꯁꯅꯨ, ꯑꯩꯈꯣꯏ ꯇꯧꯒꯗꯕ ꯊꯕꯛ, ꯑꯩꯈꯣꯏ ꯖꯥꯇꯤ ꯀꯟꯕ, ꯑꯩꯈꯣꯏ ꯇꯨꯡꯗ ꯂꯥꯛꯀꯗꯧꯔꯤꯕ, ꯇꯨꯡꯗ ꯍꯧꯔꯛꯀꯗꯧꯔꯤꯕ ꯏꯆꯥ ꯏꯁꯨꯁꯤꯡ ꯀꯜꯍꯧꯕ ꯍꯥꯏꯕꯁꯦ, ꯃꯁꯤ ꯑꯩꯈꯣꯏꯒꯤ ꯑꯃꯠꯇ ꯉꯥꯏꯔꯕ ꯄꯥꯟꯗꯝ ꯑꯃꯅꯦꯅ ꯈꯜꯂꯀꯥꯟꯗ ꯑꯩꯈꯣꯏ ꯄꯨꯝꯅꯃꯛꯅ ꯑꯩꯈꯣꯏ ꯑꯃꯠꯇ ꯑꯣꯏꯅ ꯍꯣꯠꯅꯃꯤꯟꯅꯔꯒ ꯁꯤꯒꯨꯝꯕ ꯀꯦꯝꯞꯁꯦ ꯑꯃ ꯅꯠꯇꯦ, ꯃꯐꯝ ꯈꯨꯗꯤꯡꯃꯛꯇ ꯑꯩꯈꯣꯏ ꯍꯧꯗꯣꯛꯄ ꯗꯔꯀꯥꯔ ꯂꯩ꯫ ꯃꯗꯨꯗ ꯀꯦꯝꯞ ꯑꯃ ꯇꯧꯕ ꯃꯇꯝꯗ ꯍꯥꯟꯅꯗꯤ ꯑꯣꯖꯥꯒꯤ ꯃꯇꯝꯗ ꯂꯨꯄꯥ 1 ꯈꯥꯏꯔꯝꯃꯤ, 2 ꯈꯥꯏꯔꯝꯃꯤ, ꯂꯨꯄꯥ 5 ꯈꯥꯏꯔꯝꯃꯤ, 10 ꯈꯥꯏꯔꯝꯃꯤ꯫ ꯉꯁꯤꯗꯤ ꯂꯣꯏ ꯃꯥꯡꯈ꯭ꯔꯦ꯫ ꯀꯦꯝꯞ ꯑꯃ ꯇꯧꯅꯕ ꯍꯣꯠꯅꯕ ꯃꯇꯝꯗ ꯃꯌꯥꯝ ꯄꯩꯁꯥ ꯄꯨꯊꯣꯛꯄ ꯉꯝꯗ꯭ꯔꯦ꯫ ꯃꯔꯝ ꯃꯇꯝꯗꯨꯗꯗꯤ ꯅꯪ ꯅꯁꯥꯅ ꯆꯥꯒꯗꯕ ꯆꯦꯡꯗꯣ ꯅꯁꯥꯅ ꯄꯨꯔꯛꯑꯣ, ꯅꯪ ꯅꯁꯥꯅ ꯁꯤꯖꯤꯟꯅꯒꯗꯕ ꯄꯣꯠꯇꯣ ꯅꯁꯥꯅ ꯄꯨꯖꯔꯛꯑꯣ, ꯋꯥꯈꯜꯂꯣꯟꯗꯤ ꯑꯃꯠꯇ ꯑꯣꯏꯅ ꯆꯠꯃꯤꯟꯅꯁꯦꯅ ꯑꯗꯨꯒꯨꯝꯕ ꯁ꯭ꯄꯤꯔꯤꯠꯇꯣ ꯉꯁꯤꯗꯤ ꯂꯩꯇ꯭ꯔꯦ꯫ ꯑꯗꯨꯅ ꯀꯦꯝꯞ ꯍꯥꯡꯇꯣꯛꯄꯤꯌꯣ꯫ ꯑꯣꯖꯥꯅ ꯈꯜꯂꯝꯕ ꯋꯥꯈꯜꯂꯣꯟꯁꯤꯡꯗꯨ ꯑꯩꯈꯣꯏ ꯑꯃꯨꯛꯀ ꯍꯜꯂꯛꯅꯅꯕ ꯑꯩꯈꯣꯏ ꯍꯣꯠꯅꯃꯤꯟꯅꯁꯤ꯫ ꯃꯗꯨꯗ ꯆꯪꯕ, ꯑꯗꯒꯤ ꯃꯗꯨꯗꯩꯗꯨꯗ ꯗꯔꯀꯥꯔ ꯂꯩꯕ ꯄꯨꯝꯅꯃꯛ ꯑꯉꯝꯕ ꯃꯇꯦꯡ ꯑꯩꯅ 100%ꯃꯛ ꯅꯠꯇ꯭ꯔꯒꯁꯨ ꯑꯉꯝꯕ ꯍꯥꯏꯁꯤꯗꯩꯁꯤꯗ ꯃꯌꯥꯝ ꯄꯨꯝꯅꯃꯛꯅ ꯍꯦꯟꯅ ꯚꯥꯞ ꯇꯥꯕꯤꯔꯣ꯫ ꯑꯩꯅ ꯂꯣꯏꯅꯃꯛ ꯁꯞꯄꯣꯔꯠ ꯇꯧꯒꯅꯤ, ꯂꯣꯏꯅꯃꯛ ꯄꯨꯊꯣꯛꯆꯒꯅꯤꯅ ꯑꯩ ꯃꯁꯤ ꯑꯃꯇꯪ ꯑꯩ ꯃꯌꯥꯝ ꯃꯐꯝꯗ ꯑꯩ ꯊꯝꯖꯔꯝꯒꯦ꯫ ꯍꯧꯖꯤꯛꯁꯨ ꯑꯩꯈꯣꯏ ꯃꯐꯝꯁꯤ ꯁꯤꯗꯩꯗ ꯄꯥꯡꯊꯣꯛꯄꯅꯤ꯫ ꯑꯇꯣꯞꯄ ꯃꯐꯝꯗꯁꯨ ꯑꯩꯈꯣꯏ ꯀꯥꯆꯤꯟ ꯀꯣꯌꯥꯁꯤꯡꯗ ꯑꯩꯈꯣꯏ ꯍꯥꯟꯅ ꯂꯩꯔꯝꯕ ꯑꯩꯈꯣꯏꯒꯤ ꯁ꯭ꯇꯔꯦꯡ ꯃꯤ ꯂꯥꯈ ꯑꯃꯒꯤ ꯃꯌꯥꯗ ꯂꯩꯈ꯭ꯔꯕꯅꯤ꯫ ꯃꯗꯨ ꯑꯩꯈꯣꯏ ꯑꯃꯨꯛ ꯍꯟꯅ ꯍꯤꯡꯒꯠꯍꯜꯂꯛꯄ ꯗꯔꯀꯥꯔ ꯂꯩ꯫ ꯑꯩꯈꯣꯏꯒꯤ ꯋꯥꯈꯜꯂꯣꯟ ꯆꯦꯟꯕꯅꯤ꯫ ꯑꯩꯈꯣꯏ ꯇꯨꯡꯗ ꯍꯧꯔꯛꯏꯕ ꯑꯩꯈꯣꯏ ꯅꯍꯥꯁꯤꯡꯁꯤ ꯂꯣꯏꯅꯃꯛ ꯑꯩꯈꯣꯏ ꯋꯥꯈꯜꯂꯣꯟ ꯆꯦꯟꯕ ꯉꯥꯛꯇꯅꯤ꯫ ꯂꯩꯕꯥꯛ ꯅꯨꯡꯁꯤꯕ ꯑꯃꯁꯨꯡ ꯖꯥꯇꯤ ꯅꯨꯡꯁꯤꯕ ꯉꯥꯛꯇꯅꯤ꯫ ꯑꯗꯨꯅ ꯑꯩꯈꯣꯏꯅ ꯈꯟꯖꯔꯤꯕ, ꯑꯩꯈꯣꯏꯅ ꯅꯤꯡꯁꯤꯡꯖꯔꯤꯕ, ꯑꯩꯈꯣꯏꯅ ꯇꯧꯒꯗꯕꯅꯦꯅ ꯈꯜꯂꯤꯕꯁꯤꯡꯁꯦ, ꯑꯩꯈꯣꯏꯒꯤ ꯋꯥꯈꯜꯂꯣꯟꯁꯤꯡꯁꯦ ꯑꯩꯈꯣꯏ ꯉꯁꯤꯗꯤ ꯐꯣꯡꯗꯣꯛꯄ ꯑꯃꯁꯨꯡ ꯇꯨꯡꯗ ꯂꯥꯛꯀꯗꯧꯔꯤꯕ ꯅꯍꯥꯁꯤꯡꯁꯤꯗꯩꯁꯤꯗ ꯑꯩꯈꯣꯏ ꯇꯝꯕꯤꯔꯝꯕ ꯗꯔꯀꯥꯔ ꯂꯩ꯫ ꯑꯩꯁꯨ ꯑꯩꯒꯤ ꯏꯆꯥꯅꯨꯄꯥ ꯑꯍꯨꯝ ꯄꯣꯛꯏ꯫ ꯏꯆꯥꯅꯨꯄꯥ ꯑꯍꯨꯝꯁꯦ ꯑꯣꯅꯔꯦꯕꯜ ꯆꯤꯐ ꯃꯤꯅꯤꯁꯇꯔꯅ ꯃꯥꯒꯤ ꯀꯩꯅꯣꯗ, ꯕꯪꯒ꯭ꯂꯣꯗ ꯀ꯭ꯂꯥꯁ ꯇꯧꯕ ꯃꯌꯥꯝꯁꯦ ꯀꯧꯔꯒ ꯑꯩ ꯃꯅꯤꯄꯨꯔꯗ ꯍꯧꯔꯛꯏꯕ, ꯃꯅꯤꯄꯨꯔꯗ ꯊꯣꯛꯏꯕ ꯊꯧꯗꯣꯛꯁꯤꯡꯁꯦ ꯃꯁꯤꯅꯤꯅ ꯋꯤꯠ ꯄꯤꯛꯆꯔ, ꯋꯤꯠ ꯐꯣꯇꯣ ꯃꯌꯥꯝꯁꯤꯡꯗꯨ ꯎꯠꯂ ꯎꯠꯂꯒ ꯑꯩꯈꯣꯏ ꯇꯥꯛꯂꯛꯄ ꯃꯇꯝꯗ, ꯍꯥꯏꯔꯛꯄ ꯃꯇꯝꯗ ꯑꯩꯒꯤ ꯄꯤꯛꯈ꯭ꯔꯕ ꯏꯆꯥꯁꯤꯡꯗꯣ ꯋꯥꯈꯜ ꯑꯣꯜꯂꯛꯑꯦ꯫ ꯑꯩꯈꯣꯏꯅ ꯑꯩꯈꯣꯏꯒꯤ ꯏꯆꯥꯁꯤꯡꯗꯨ ꯁꯤꯅꯤꯀꯣ ꯑꯩꯈꯣꯏ ꯃꯅꯤꯄꯨꯔꯁꯦ ꯍꯥꯏꯕꯒꯤ ꯖꯥꯇꯤ ꯅꯨꯡꯁꯤꯕꯒꯤ ꯂꯝꯕꯤꯗꯣ ꯃꯗꯨ ꯇꯥꯛꯄꯤꯔꯝꯗ꯭ꯔꯒꯗꯤ ꯀꯩꯗꯧꯉꯩꯗ ꯑꯩꯈꯣꯏ ꯏꯆꯥ ꯏꯁꯨꯁꯤꯡꯗꯣ ꯈꯪꯉꯣꯏ꯫ ꯃꯥꯡꯗ ꯐꯝꯃꯤꯕ ꯏꯆꯥꯁꯤꯡ ꯍꯥꯏꯕ ꯇꯥꯔꯦ, ꯃꯁꯤ ꯖꯥꯇꯤ ꯑꯗꯨ ꯅꯨꯡꯁꯤꯗꯧꯔꯕꯅꯦ꯫ ꯑꯩꯅ ꯑꯩ ꯑꯣꯐꯤꯁꯥꯔꯅꯤ, ꯑꯩꯅ ꯑꯗꯨꯅꯤ, ꯑꯩꯅ MLAꯅꯤ, ꯃꯤꯅꯤꯁꯇꯔꯅꯤ, ꯑꯩ ꯏꯆꯥꯁꯤꯡꯅ ꯖꯥꯇꯤꯒꯤ ꯋꯥꯈꯜ ꯆꯦꯜꯍꯟꯗ꯭ꯔꯒꯗꯤ ꯀꯅꯥꯅ ꯀꯟꯕꯤꯒꯗꯣꯏꯅꯣ? ꯀꯅꯥꯅ ꯀꯟꯒꯗꯣꯏꯅꯣ? ꯑꯗꯨꯅꯤ ꯑꯩꯈꯣꯏꯅ ꯉꯁꯤ ꯗꯔꯀꯥꯔ ꯂꯩ꯫ ꯑꯗꯨꯅ ꯑꯩꯒꯤ ꯄꯤꯛꯈ꯭ꯔꯕ ꯏꯆꯥꯁꯤꯡꯗꯨꯅ ꯉꯁꯤꯗꯤ ꯀꯔꯤ ꯍꯥꯏꯔꯦ? "ꯑꯁ, ꯄꯄꯥ, ꯃꯁꯦ ꯇꯧꯔꯤꯕ ꯄꯣꯠꯁꯦ, ꯍꯥꯏꯗꯤ ꯅꯨꯡꯁꯤꯗꯕ, ꯑꯩꯈꯣꯏꯅ ꯄꯥꯝꯗꯕ ꯖꯥꯇꯤꯗ ꯃꯃꯤꯡ ꯄꯟꯗ꯭ꯔꯒꯁꯨ, ꯃꯗꯨ ꯑꯩꯈꯣꯏ ꯄꯨꯂꯞ ꯂꯣꯏꯁꯤꯜꯍꯧꯗ꯭ꯔꯒꯗꯤ ꯑꯩꯈꯣꯏ ꯇꯨꯡꯗ ꯋꯥꯅꯤ" ꯍꯥꯏꯕꯁꯤ ꯄꯤꯛꯏꯕ ꯑꯉꯥꯡꯗꯨꯅ ꯈꯪꯕ ꯉꯝꯃꯦꯕ꯫ ꯑꯗꯨꯅ ꯑꯩꯈꯣꯏꯅ ꯇꯝꯕꯤꯔꯝꯕ ꯇꯥꯕꯅꯤ, ꯑꯩꯈꯣꯏꯅ ꯉꯁꯤ ꯍꯣꯠꯅꯕꯤꯔꯝꯕ ꯇꯥꯕꯅꯤ꯫ ꯑꯩ ꯃꯃꯤꯡꯗꯤ ꯈꯪꯗ꯭ꯔꯦ, ꯑꯩꯈꯣꯏꯒꯤ ꯏꯅꯥꯎ ꯑꯔꯥꯝꯕꯥꯏꯒꯤ, ꯑꯗꯨ ꯃꯥꯒꯤ ꯍꯦꯛ ꯄꯣꯛꯄ ꯄꯥꯕꯨꯡꯗꯨ ꯄꯨꯂꯤꯁꯂ ꯀꯩꯅꯣ ꯑꯣꯏꯕꯅꯤ, ꯁꯤꯐꯥꯏꯔ ꯀꯩꯅꯣ ꯈꯟꯕꯅꯤ꯫ ꯑꯗꯣ ꯃꯥꯒꯤ ꯃꯆꯥꯅꯨꯄꯥꯗꯨꯅ ꯖꯥꯇꯤ ꯀꯟꯒꯗꯕꯅꯦꯅ ꯉꯁꯤ ꯃꯤꯌꯥꯝꯅꯗꯤ, ꯀꯨꯀꯤꯅꯗꯤ ꯈ꯭ꯋꯥꯏꯗꯒꯤ ꯋꯥꯟꯇꯦꯗ ꯑꯣꯏꯅ ꯂꯥꯎꯔꯕ ꯃꯤꯑꯣꯏ ꯑꯃꯅꯦꯕ꯫ ꯑꯗꯨꯅ ꯑꯩꯈꯣꯏꯒꯤ ꯏꯆꯥꯁꯤꯡꯗꯣ ꯑꯩꯈꯣꯏꯅ ꯇꯝꯕꯤꯔꯝꯕ ꯇꯥꯕꯅꯤ꯫ ꯁꯤꯕ ꯆꯪꯕ ꯑꯁꯤꯗꯤ ꯑꯩꯁꯨ ꯁꯤꯗꯒꯤ ꯍꯦꯛ ꯊꯣꯛꯈ꯭ꯔ ꯑꯁ꯭ꯋꯥꯏꯗ ꯑꯗꯨꯝ ꯁꯤꯕ ꯌꯥꯏ꯫ ꯑꯗꯨꯗꯤ ꯑꯩꯈꯣꯏ ꯀꯅꯥꯝꯇꯅ ꯍꯥꯏꯕ ꯉꯝꯕ ꯅꯠꯇꯦ꯫ ꯏꯁꯣꯔꯅ ꯊꯥꯔꯛꯏꯕ ꯊꯕꯛꯁꯦ ꯃꯁꯤ ꯂꯣꯏꯔꯀꯥꯟꯗ ꯑꯗꯨꯝ ꯄꯨꯈꯤꯗꯕꯅꯦꯕ꯫ ꯃꯗꯨꯗꯤ ꯑꯩꯈꯣꯏꯅ ꯀꯩꯗꯧꯉꯩꯗ ꯍꯥꯏꯕ ꯉꯝꯕ ꯅꯠꯇꯦꯕ꯫ ꯑꯗꯨ ꯃꯗꯨ ꯑꯩꯈꯣꯏ ꯈꯟꯕ ꯗꯔꯀꯥꯔ ꯂꯩ꯫ ꯑꯗꯨꯅ ꯑꯩꯈꯣꯏꯅ ꯑꯩꯈꯣꯏꯒꯤ ꯏꯆꯥ ꯏꯁꯨꯁꯤꯡꯗ ꯑꯩꯈꯣꯏ ꯇꯝꯕꯤꯔꯝꯕ ꯍꯥꯏꯕꯁꯤ ꯈ꯭ꯋꯥꯏꯗꯒꯤ ꯃꯊꯧ ꯇꯥꯏ꯫ ꯑꯗꯨꯅ ꯃꯔꯝ ꯑꯣꯏꯔꯀꯥꯟꯗ ꯑꯩꯈꯣꯏꯅ ꯇꯨꯡꯗ ꯍꯧꯔꯛꯀꯗꯧꯔꯤꯕ ꯑꯩꯈꯣꯏꯒꯤ ꯃꯩꯇꯩ ꯖꯥꯇꯤꯁꯦ ꯀꯜꯍꯧꯕ ꯍꯥꯏꯕꯁꯦ ꯑꯩꯈꯣꯏꯒꯤ ꯈ꯭ꯋꯥꯏ ꯑꯃꯠꯇ ꯑꯣꯏꯔꯕ ꯑꯗꯨꯒꯨꯝꯕ ꯇꯉꯥꯏ ꯐꯗꯕ ꯊꯕꯛꯅꯤꯅ ꯑꯩ ꯍꯥꯏꯅꯤꯡꯉꯤ꯫ ꯑꯗꯒꯤ ꯑꯃꯅ, ꯑꯗꯩ ꯑꯃꯅ ꯑꯩꯈꯣꯏ ꯅꯥꯒꯥ ꯏꯆꯤꯜ ꯏꯅꯥꯎꯁꯤꯡ, ꯉꯁꯤ ꯚꯥꯞ ꯇꯥꯔꯦ, ꯅꯥꯒꯥ ꯏꯆꯤꯜ ꯏꯅꯥꯎꯁꯤꯡ ꯚꯥꯞ ꯇꯥꯔꯦ꯫ ꯑꯩꯈꯣꯏꯒ ꯆꯠꯃꯤꯟꯅꯒꯗꯣꯏꯁꯦ ꯀꯅꯥꯅꯣ? ꯌꯦꯜꯍꯧꯃꯤꯁꯦ ꯀꯅꯥꯅꯣ ꯍꯥꯏꯕꯁꯦ ꯉꯁꯤ ꯚꯥꯞ ꯇꯥꯔꯦ꯫ ꯑꯩꯈꯣꯏ ꯃꯩꯇꯩ ꯖꯥꯇꯤꯁꯤꯁꯨ ꯚꯥꯞ ꯇꯥꯕ ꯗꯔꯀꯥꯔ ꯂꯩ꯫ ꯌꯦꯜꯍꯧꯃꯤ ꯍꯥꯏꯕ ꯄꯣꯠꯁꯤꯗꯩꯁꯤꯗ ꯍꯦꯛ ꯍꯧꯕꯗꯒꯤ ꯑꯩꯈꯣꯏꯒꯤ ꯃꯍꯩꯔꯣꯟꯗꯒꯤ ꯂꯩꯃꯤꯟꯅꯔꯛꯄ ꯃꯤꯑꯣꯏꯁꯤꯡꯗꯣ ꯃꯗꯨꯕꯨ ꯌꯦꯜꯍꯧꯃꯤꯅ ꯑꯩꯈꯣꯏꯅ ꯈꯪꯒꯗꯕꯅꯦꯕ꯫ ꯑꯩꯈꯣꯏꯒꯤ ꯑꯍꯜ ꯂꯃꯟꯁꯤꯡꯅ, ꯏꯄꯥ ꯏꯄꯨꯁꯤꯡꯅ ꯑꯩꯈꯣꯏꯒꯤ ꯐꯤꯔꯥꯜꯗ ꯑꯃꯁꯨꯡ ꯑꯩꯈꯣꯏꯒꯤ ꯂꯩꯔꯤꯕ ꯑꯦꯅꯤ ꯁꯤꯝꯕꯣꯂꯤꯛ ꯑꯃꯗ ꯑꯩꯈꯣꯏ ꯊꯥꯡ ꯅꯠꯇ꯭ꯔꯒ ꯇꯥ, ꯆꯤꯡꯒꯤ ꯑꯗꯒꯤ ꯇꯝꯒꯤ ꯏꯆꯤꯜ ꯏꯅꯥꯎꯁꯤꯡꯗ ꯑꯩꯈꯣꯏꯅ ꯄꯥꯏꯔꯛꯄ ꯑꯩꯈꯣꯏꯒꯤ ꯗꯔꯀꯥꯔ ꯂꯩꯕ ꯑꯗꯨꯒꯨꯝꯕ ꯄꯣꯠꯇꯨ ꯑꯩꯈꯣꯏ ꯌꯦꯛꯏ, ꯎꯠꯂꯤ꯫ ꯑꯩꯈꯣꯏ ꯈꯪꯉꯤ ꯉꯁꯤ ꯃꯩꯇꯩ ꯖꯥꯇꯤꯒꯤꯁꯦ ꯀꯔꯤ ꯄꯥꯏ ꯍꯥꯏꯗ ꯊꯥꯡ, ꯑꯗꯒꯤ ꯇꯥꯡꯈꯨꯜꯒꯤ ꯀꯔꯤ ꯇꯥ, ꯊꯥꯡ, ꯑꯗꯒꯤ ꯀꯩꯅꯣ ꯀꯕꯨꯏꯒꯤ ꯀꯔꯤ ꯇꯧꯏ ꯀꯥꯏꯁꯦ ꯂꯣꯏꯅꯃꯛ ꯖꯥꯇꯤ ꯃꯁꯥꯁꯦ ꯑꯔꯤꯕ ꯅꯣꯡꯃꯩ ꯊꯣꯛꯇ꯭ꯔꯤꯉꯩ ꯃꯇꯝꯗꯒꯤ, ꯅꯣꯡꯃꯩꯅ ꯂꯥꯛꯇ꯭ꯔꯤꯉꯩ ꯃꯇꯝꯗꯒꯤꯅꯦꯕ ꯑꯩꯈꯣꯏꯅ ꯉꯁꯤ ꯍꯤꯡꯉꯛꯏꯁꯦ꯫ ꯑꯗꯨꯅ ꯑꯩꯈꯣꯏꯒꯤ ꯁꯤꯝꯕꯣꯂꯤꯛ ꯑꯣꯏꯔꯤꯁꯦ ꯑꯗꯨꯃꯥꯏꯅ ꯑꯣꯏꯌꯦ꯫ ꯑꯗꯣ ꯍꯧꯖꯤꯛ ꯀꯨꯀꯤꯒꯤꯗꯤ ꯀꯔꯤ ꯑꯣꯏ? ꯅꯣꯡꯃꯩ ꯑꯅꯤ꯫ ꯅꯣꯡꯃꯩꯗꯣ ꯀꯔꯝ ꯀꯥꯟꯗꯩ ꯂꯥꯛꯀꯦ? ꯕ꯭ꯔꯤꯇꯤꯁꯅ ꯂꯥꯛꯑ ꯃꯇꯨꯡꯗ ꯂꯥꯛꯄꯅꯤ꯫ ꯕ꯭ꯔꯤꯇꯤꯁꯅ ꯉꯔꯥꯡ ꯅꯍꯥꯟꯗꯅꯦ꯫ ꯅꯣꯡꯃꯩ ꯂꯩꯇ꯭ꯔꯤꯑꯕ꯫ ꯑꯩꯈꯣꯏꯒꯤ ꯃꯩꯇꯩ ꯖꯥꯇꯤꯅ ꯍꯤꯡꯉꯛꯄ ꯃꯇꯝꯗ ꯅꯣꯡꯃꯩ ꯊꯣꯛꯇ꯭ꯔꯤꯑꯕ꯫ ꯑꯗ ꯃꯣꯏ ꯉꯔꯥꯡ ꯅꯍꯥꯟꯗ ꯂꯥꯛꯄꯁꯤꯗ ꯉꯝꯍꯟꯒꯗ꯭ꯔꯕ? ꯉꯁꯥꯏ ꯑꯩꯈꯣꯏꯒꯤ ꯑꯣꯖꯥ ꯑꯃꯅ ꯉꯥꯡꯕꯤꯈꯤꯕꯗꯣ, ꯑꯩꯈꯣꯏꯒꯤ ꯀꯔꯤ, ꯃꯄꯨ ꯇꯥꯜꯂꯦꯗꯣ, ꯌꯣꯡꯅ ꯃꯄꯨ ꯇꯥꯜꯂꯦ ꯍꯥꯏꯕ꯭ꯔꯥ ꯀꯩꯅꯣꯝ ꯍꯥꯏꯕꯤꯈꯤꯕ ꯑꯃ ꯌꯥꯎꯕꯅꯦ꯫ ꯌꯣꯡꯅ ꯃꯄꯨ ꯇꯥꯜꯂꯦ, ꯌꯥꯝ ꯆꯨꯝꯕ ꯋꯥꯅꯦ꯫ ꯌꯣꯡꯅ ꯃꯄꯨ ꯇꯥꯜꯂꯦ ꯍꯥꯏꯗꯣ ꯑꯩꯈꯣꯏ ꯁꯤ ꯉꯁꯤ ꯊꯣꯛꯑꯕꯅꯦꯕ ꯖꯥꯇꯤꯁꯦ꯫ ꯑꯩꯈꯣꯏ ꯖꯥꯇꯤꯁꯦ ꯀꯃꯥꯏꯅ ꯍꯤꯡꯍꯧꯗꯣꯏꯅꯣ ꯁꯤꯅꯦꯕ꯫ ꯑꯣꯅꯔꯦꯕꯜ ꯆꯤꯐ ꯃꯤꯅꯤꯁꯇꯔꯁꯦ ꯑꯩꯅ ꯊꯥꯒꯠꯄꯒꯤ ꯋꯥ ꯅꯠꯇꯦ, ꯃꯉꯣꯟꯗ ꯑꯇꯣꯞꯄ ꯑꯗꯨꯗ ꯀꯔꯤꯝ ꯈꯪꯗꯦ, ꯃꯉꯣꯟꯗ ꯀꯔꯤꯝ ꯆꯪꯉꯣꯏ꯫ ꯑꯩꯈꯣꯏ ꯖꯥꯇꯤ ꯀꯃꯥꯏꯅ ꯀꯜꯍꯧꯒꯗꯒꯦ ꯑꯗꯨ ꯈꯛꯇꯅꯤ꯫ ꯉꯥꯡꯅꯤꯡꯕ ꯃꯤꯅ ꯉꯥꯡꯒꯅꯤ, ꯆꯩꯒꯅꯤ, ꯑꯗꯨꯗꯤ ꯃꯍꯧꯁꯥꯅꯤ꯫ ꯑꯗꯨ ꯖꯥꯇꯤꯗꯨꯅꯤ ꯀꯟꯕ ꯗꯔꯀꯥꯔ ꯂꯩꯔꯤꯁꯦ꯫ ꯑꯩꯒ ꯃꯥꯒ ꯇꯤꯟꯅꯩꯌꯦꯅ, ꯑꯩꯒ ꯃꯥꯒ ꯑꯩꯈꯣꯏꯒꯤ ꯀꯥꯎꯟꯁꯤꯜ ꯑꯣꯐ ꯃꯤꯅꯤꯁꯇꯔꯗ ꯃꯥꯒꯤ ꯁꯔꯀꯥꯔꯁꯤꯗ ꯌꯥꯎꯋꯦ ꯍꯥꯏꯕ ꯅꯠꯇꯦ꯫ ꯃꯥꯅ ꯉꯛꯏꯕꯅꯦ, "ꯑꯁ, ꯏꯕꯨꯡꯉꯣ, ꯅꯪꯗꯤ ꯑꯩꯅ ꯈꯜꯂꯝꯃꯤꯕ ꯋꯥꯈꯜꯁꯦ ꯌꯥꯝꯅ ꯑꯦꯗꯚꯥꯟꯁ ꯑꯣꯏꯅ ꯈꯜꯂꯝꯃꯦ꯫ ꯑꯩ ꯁꯨꯡꯍꯥꯏ ꯍꯥꯏꯗꯣꯛꯇꯦ, ꯑꯩ ꯀꯔꯤ ꯇꯧꯔꯝꯃꯤ, ꯑꯗꯒꯤ ꯑꯩꯅ ꯀꯅꯥꯒꯤꯗꯃꯛꯇ ꯀꯔꯤ ꯇꯧꯒꯦꯁꯦ ꯑꯩꯅ ꯍꯦꯛ ꯈꯪꯖꯔꯛꯄ, ꯑꯩꯅ ꯑꯉꯝꯕ ꯃꯇꯦꯡꯁꯦ ꯑꯩ ꯑꯗꯨꯝ ꯄꯥꯡꯗꯅ ꯂꯥꯛꯑꯕꯅꯦ꯫ ꯑꯗꯣ ꯉꯁꯤꯗꯤ ꯑꯩꯈꯣꯏ ꯈꯔ ꯈꯛꯇꯅꯤ ꯖꯥꯇꯤꯁꯤꯒꯤ ꯑꯣꯏꯅ ꯈꯜꯂꯒ ꯊꯕꯛ ꯇꯧꯃꯤꯟꯅꯒꯗꯕꯁꯦꯅ ꯈꯜꯂꯀꯥꯟꯗ ꯑꯩꯈꯣꯏꯅ ꯁꯤ ꯆꯠꯃꯤꯟꯅꯩ꯫ ꯑꯔꯨꯕ ꯇꯥꯟꯖꯥꯗ ꯖꯥꯇꯤꯁꯤꯒꯤ ꯑꯣꯏꯅ ꯈꯜꯂꯛꯄ ꯃꯇꯝꯗꯗꯤ ꯑꯩꯈꯣꯏ ꯀꯧꯁꯤꯜꯂꯒ ꯇꯥꯟꯅꯩꯌꯦꯕ꯫ ꯑꯇꯣꯞꯄ ꯑꯇꯩ ꯑꯇꯩꯁꯤꯡꯗꯨꯅ ꯑꯇꯣꯞꯄ ꯇꯥꯟꯅꯖꯈ꯭ꯔꯁꯨ꯫ ꯑꯗꯨꯅ ꯃꯁꯦ ꯑꯇꯩꯒꯤ ꯅꯠꯇꯦ, ꯖꯥꯇꯤ ꯅꯨꯡꯁꯤꯕꯁꯦ ꯃꯤ ꯃꯁꯤꯡ ꯌꯥꯝꯗꯦ꯫ ꯑꯗꯨꯅ ꯃꯥꯏ ꯃꯈꯥ ꯂꯩꯔꯦꯅ ꯑꯩꯈꯣꯏ ꯍꯥꯏꯕ ꯅꯠꯇꯦ꯫ ꯃꯥ ꯂꯩꯔꯝꯗ꯭ꯔꯕ ꯑꯩꯈꯣꯏꯅ ꯁꯤꯁꯦ ꯂꯣꯏꯔꯝꯒꯗꯕꯅꯤ꯫ ꯑꯩꯈꯣꯏ ꯅꯨꯃꯤꯠꯇꯣ ꯑꯩ ꯅꯤꯡꯁꯤꯡꯉꯤ, ꯚꯥꯏꯁ ꯄ꯭ꯔꯁꯤꯗꯦꯟ ꯂꯥꯛꯏ, ꯃꯅꯤꯄꯨꯔ ꯌꯨꯅꯤꯚꯔꯁꯤꯇꯤꯗ ꯑꯩꯈꯣꯏ ꯐꯝꯃꯒ ꯂꯩꯔꯤ꯫ ꯃꯗꯨ ꯃꯇꯝꯗꯨꯗꯩꯗ ꯑꯩꯈꯣꯏꯒꯤ ꯍꯧꯈꯤꯕ DGP ꯍꯥꯏꯕ ꯇꯥꯔꯦ, ꯃꯩꯇꯩ ꯑꯣꯏꯔꯝꯃꯕ, ꯏꯁꯝ ꯁꯝꯅ ꯍꯥꯏꯔꯀꯥꯟꯗ, ꯅꯠꯇ꯭ꯔꯒꯅ ꯑꯇꯣꯞꯄ ꯄꯥꯡꯒꯟ ꯖꯥꯇꯤ ꯑꯣꯏꯔꯝꯃꯕ, ꯅꯠꯇ꯭ꯔꯒꯅ ꯑꯩꯈꯣꯏꯒꯤ ꯑꯇꯣꯞꯄ ꯃꯌꯥꯡ ꯑꯣꯏꯔꯝꯃꯦꯅ ꯈꯜꯂꯣ, ꯉꯁꯤ ꯊꯣꯛꯂꯤꯕ ꯊꯧꯗꯣꯛꯁꯦ ꯊꯣꯛꯑꯦꯕ꯫ ꯆꯠꯂꯣꯅ ꯑꯩꯈꯣꯏꯅ ꯃꯅꯤꯄꯨꯔ ꯌꯨꯅꯤꯚꯔꯁꯤꯇꯤꯗ ꯐꯝꯃ ꯂꯩꯔꯤꯉꯩꯗ DGPꯗꯨ ꯐꯝꯃꯒ ꯂꯩꯔꯤꯅꯦꯕ, ꯑꯇꯣꯞꯄ ꯃꯤꯁꯤꯡ ꯊꯥꯈꯤꯕꯗꯣ꯫ ꯑꯩꯈꯣꯏ ꯃꯩꯇꯩ ꯖꯥꯇꯤꯗꯤ ꯑꯩꯈꯣꯏꯅ ꯂꯣꯏꯁꯤꯟꯖꯕꯅꯦ, ꯑꯩꯈꯣꯏꯅ ꯑꯗꯨꯝ ꯂꯣꯏꯁꯤꯟꯖꯕꯅꯦꯕ꯫ ꯑꯩꯈꯣꯏ ꯃꯩꯇꯩ ꯖꯥꯇꯤꯁꯤꯗꯨ ꯊꯕꯛ ꯆꯪꯉꯦ, ꯑꯇꯣꯞꯄꯗ ꯆꯪꯉꯣꯏ꯫ ꯑꯩꯈꯣꯏꯗꯤ ꯗꯣꯛꯇꯔ, ꯏꯟꯖꯤꯅꯤꯌꯥꯔ ꯔꯣꯝꯗ ꯆꯠꯀꯅꯤ꯫ ꯃꯤꯅ ꯄꯨꯂꯤꯁ, IPS, ꯑꯗꯒꯤ ꯑꯦꯗꯃꯤꯅꯤꯁꯇ꯭ꯔꯦꯁꯟ ꯄꯥꯏꯕ ꯌꯥꯕ ꯉꯁꯤ ꯂꯣꯏꯅꯃꯛ ꯂꯣꯏ ꯀꯣꯏꯁꯤꯜꯂ ꯃꯇꯨꯡꯗ ꯇꯥꯟꯖꯥ ꯆꯥꯔꯦꯅ ꯍꯥꯏꯔꯀꯥꯟꯗ ꯇꯧꯔꯛꯏꯅꯦꯕ꯫ ꯑꯗꯨꯅ ꯄꯨꯂꯤꯁꯁꯤꯡꯗꯨꯅ ꯆꯠꯂꯝꯗꯦꯕ, ꯆꯪꯉꯝꯗꯦꯕ, ꯌꯧꯔꯝꯗꯦꯕ, ꯆꯨꯔꯆꯥꯟꯄꯨꯔ ꯆꯠꯂꯝꯗꯦꯕ꯫ ꯑꯗꯣ ꯃꯁꯤ ꯊꯧꯗꯣꯛꯁꯦ ꯇꯧꯅꯤꯁꯤꯗꯤ ꯃꯣꯏꯗꯤ ꯈꯪꯉꯦꯕ꯫ ꯀꯔꯤꯒꯤꯗꯃꯛꯇ ꯃꯣꯏ ꯏꯝꯐꯥꯜꯗꯒꯤ ꯅꯨꯃꯤꯠ ꯅꯤꯅꯤ ꯍꯨꯝꯅꯤ ꯋꯥꯠꯂꯤꯉꯩꯗꯒꯤ ꯂꯣꯏꯅꯃꯛ ꯋꯥꯛꯁꯣꯞꯇ ꯂꯩꯔꯝꯕ ꯃꯤꯕꯨ ꯆꯦꯟꯈꯤꯑꯕ ꯃꯇꯝ ꯋꯥꯠꯂꯤꯉꯩꯗ? ꯑꯗꯨꯏꯗꯤ ꯃꯣꯏꯅ ꯄ꯭ꯔꯤ ꯄ꯭ꯂꯥꯟ ꯇꯧꯅꯦꯁꯦ ꯀꯩꯗꯧꯕꯩ ꯍꯥꯏꯔꯣꯏꯗꯣꯏꯅꯣ? ꯋꯥꯛꯁꯣꯞꯇ ꯂꯩꯔꯝꯕ ꯃꯤꯐꯥꯎꯇ ꯆꯦꯜꯂꯒ ꯇꯥꯡ 3ꯁꯦ ꯁꯤꯒꯤ ꯃꯃꯥꯡꯗ ꯂꯣꯏꯅꯃꯛ ꯅꯁꯥ ꯅꯁꯥ ꯌꯨꯝꯗ ꯍꯜꯂꯛꯀꯗꯕꯅꯦꯁꯦ ꯃꯣꯏ ꯍꯥꯏꯔꯝꯃꯦ꯫ ꯄꯨꯂꯤꯁ